ꯃꯣꯍꯝꯃꯗ ꯁꯍꯥ ꯅꯋꯥꯖ ꯃꯤꯁꯤꯒꯤ ꯖꯁꯇꯤꯁ ꯐꯪꯗꯅ ꯀꯝꯄ꯭ꯔꯣꯃꯥꯏꯖ ꯇꯧꯔꯣꯏ꯫ ꯃꯅꯤꯄꯨꯔ ꯂꯩꯉꯥꯛꯅ ꯄꯥꯡꯒꯜ ꯃꯤꯌꯥꯝꯗ ꯁꯣꯁꯤꯌꯦꯜ ꯁꯦꯀ꯭ꯌꯨꯔꯤꯇꯤ ꯃꯄꯨꯡ ꯐꯥꯅ ꯄꯤꯒꯗꯕꯅꯤ꯫ ꯀꯜꯄ꯭ꯔꯤꯠꯁꯤꯡ ꯁ꯭ꯀꯦꯞ ꯇꯧꯅꯕ ꯐꯤꯚꯝ ꯂꯩꯍꯟꯕ ꯌꯥꯔꯣꯏ꯫ ꯗ꯭ꯔꯒ ꯃꯥꯐꯤꯌꯥ ꯑꯃꯁꯨꯡ ꯗ꯭ꯔꯒ ꯀꯥꯔꯇꯦꯜꯁꯤꯡ ꯁꯣꯁꯤꯌꯦꯜ ꯄ꯭ꯂꯦꯠꯐꯣꯔꯝ ꯑꯃꯁꯨꯡ ꯔꯤꯂꯤꯖꯤꯌꯁ ꯄ꯭ꯂꯦꯠꯐꯣꯔꯝꯁꯤꯡꯗꯒꯤ ꯁꯦꯡꯗꯣꯛꯁꯤ꯫ ꯋꯥꯐꯝ ꯑꯁꯤ ꯉꯁꯤ All Manipur Muslim Organisation Coordinating Committee, ꯑꯃꯨꯀꯣꯛꯀꯤ president SM ꯖꯂꯥꯜꯅ ꯍꯠꯇꯥꯒꯤ ꯃꯐꯝ ꯑꯃꯗ ꯄꯥꯡꯊꯣꯛꯈꯤꯕ ꯄꯥꯎꯒꯤ ꯃꯤꯐꯝ ꯑꯃꯗ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯍꯧꯈꯤꯕ ꯊꯥ ꯑꯁꯤꯃꯛꯀꯤ ꯇꯥꯔꯤꯛ 14ꯗ ꯀꯥꯏꯔꯪꯗꯒꯤ ꯃꯣꯍꯝꯃꯗ ꯁꯍꯥ ꯅꯋꯥꯖ ꯀꯧꯕ ꯃꯤꯑꯣꯏ ꯑꯃ ꯃꯌꯨꯝꯗꯒꯤ ꯃꯁꯛ ꯈꯪꯗꯕ ꯃꯤꯑꯣꯏ ꯈꯔꯅ ꯐꯥꯗꯨꯅ ꯄꯨꯈ꯭ꯔꯒ ꯅꯣꯡꯉꯥꯜꯕꯒꯤ ꯅꯨꯃꯤꯠ ꯇꯥꯔꯤꯛ 15ꯗ ꯁꯤꯅ ꯊꯧꯕꯥꯜ ꯗꯤꯁꯇ꯭ꯔꯤꯛ ꯍꯣꯁꯄꯤꯇꯥꯜꯗ ꯄꯨꯈꯠꯂꯛꯄ ꯊꯧꯑꯣꯡ ꯑꯗꯨꯕꯨ ꯍꯛꯆꯤꯟꯅ ꯂꯧꯏ꯫ ꯑꯁꯤꯒꯨꯝꯕ ꯊꯕꯛ ꯊꯧꯔꯝ ꯑꯁꯤꯗꯤ ꯃꯤꯑꯣꯏꯕ ꯖꯥꯇꯤꯅ ꯇꯧꯒꯗꯕ ꯊꯧꯑꯣꯡ ꯅꯠꯇꯦ꯫ ꯄꯥꯡꯒꯜ ꯈꯨꯟꯅꯥꯏꯅ ꯀꯩꯗꯧꯅꯨꯡꯗ ꯀꯝꯄ꯭ꯔꯣꯃꯥꯏꯖ ꯇꯧꯔꯣꯏ꯫ ꯁꯍꯥ ꯅꯋꯥꯖꯀꯤ ꯖꯁꯇꯤꯁꯀꯤꯗꯃꯛ ꯄꯥꯡꯒꯜ ꯈꯨꯟꯅꯥꯏꯅ ꯂꯦꯞꯇꯨꯅ ꯑꯗꯨꯃꯛ ꯃꯊꯣꯡ ꯍꯨꯛꯇꯕꯁꯤꯡ ꯑꯗꯨ ꯀꯦꯄꯤꯇꯦꯜ ꯄꯅꯤꯁꯃꯦꯟꯠ ꯄꯤꯗ꯭ꯔꯤꯕ ꯐꯥꯎꯕ ꯃꯈꯜ ꯃꯈꯥ ꯀꯌꯥꯒꯤ ꯈꯣꯡꯖꯪ ꯆꯪꯁꯤꯟꯒꯅꯤ꯫ ꯂꯣꯏꯅꯅ ꯏꯔꯝꯗꯝ ꯑꯁꯤꯒꯤ ꯈꯨꯟꯗꯥꯃꯤꯟꯅꯔꯤꯕ ꯃꯤꯑꯣꯏꯁꯤꯡꯅ ꯊꯧꯗꯣꯛ ꯑꯁꯤ ꯀꯝꯃ꯭ꯌꯨꯅꯤꯇꯤꯗ ꯄꯨꯁꯤꯟꯕꯤꯒꯅꯨ, ꯃꯔꯥꯜ ꯂꯩꯔꯤꯕ ꯃꯤꯑꯣꯏꯁꯤꯡ ꯈꯨꯗꯤꯡꯃꯛ ꯗꯟꯗꯤ ꯐꯪꯍꯟꯅꯕ ꯍꯣꯠꯅꯁꯤ ꯍꯥꯏꯅꯁꯨ ꯃꯍꯥꯛꯅ ꯐꯣꯡꯗꯣꯛꯈꯤ꯫ ꯑꯩꯈꯣꯏꯒꯤ ꯗ꯭ꯔꯒ ꯃꯥꯐꯤꯌꯥꯁꯤꯡ, ꯗ꯭ꯔꯒ ꯀꯥꯔꯇꯦꯜꯁꯤꯡ, ꯑꯗꯨꯒ ꯗ꯭ꯔꯒꯀꯤ ꯑꯃꯁꯨꯡ ꯏꯂꯤꯒꯦꯜ ꯕꯤꯖꯤꯅꯦꯁꯀꯤ ꯕꯦꯛꯒ꯭ꯔꯥꯎꯟ ꯂꯩꯕ ꯑꯗꯨꯒꯨꯝꯕ ꯃꯤꯑꯣꯏꯁꯤꯡꯅ ꯃꯈꯣꯏꯒꯤ ꯐꯥꯏꯅꯥꯟꯁꯤꯌꯦꯜ ꯄꯥꯋꯔ ꯁꯤꯖꯤꯟꯅꯔꯒ ꯁꯣꯁꯤꯌꯦꯜ ꯄ꯭ꯂꯦꯠꯐꯣꯔꯝꯁꯤꯡ ꯍꯥꯏꯖꯦꯛ ꯇꯧꯕ, ꯑꯗꯨꯒ ꯑꯩꯈꯣꯏꯒꯤ ꯙꯔꯃꯒ ꯃꯔꯤ ꯂꯩꯅꯕ ꯑꯗꯨꯒꯨꯝꯕ ꯏꯟꯁꯇꯤꯇ꯭ꯌꯨꯠ ꯅꯠꯇ꯭ꯔꯒꯅ ꯄ꯭ꯂꯦꯠꯐꯣꯔꯝꯁꯤꯡ ꯍꯥꯏꯖꯦꯛ ꯇꯧꯕ, ꯃꯁꯦ ꯑꯩꯈꯣꯏꯒꯤ ꯃꯅꯤꯄꯨꯔꯒꯤ ꯃꯤꯌꯥꯝꯅ ꯌꯥꯝꯅ ꯆꯦꯛꯁꯤꯟꯅ ꯃꯁꯤ ꯆꯦꯛ ꯑꯦꯟ ꯕꯦꯂꯦꯟꯁ ꯇꯧꯍꯧꯕꯒꯤ ꯔꯥꯏꯠ ꯇꯥꯏꯝꯅꯤ꯫ ꯅꯠꯇꯕ ꯇꯥꯔꯒꯗꯤ ꯑꯩꯈꯣꯏ ꯈꯨꯟꯅꯥꯏꯁꯦ ꯃꯁꯤ ꯂꯩꯅꯨꯡꯗ ꯆꯪꯅꯅꯕꯒꯤ ꯇꯥꯡꯀꯛ ꯑꯃ ꯂꯥꯛꯄꯅꯤ꯫ ꯃꯇꯝ ꯃꯇꯝꯒꯤ ꯑꯗꯨꯒꯨꯝꯕ ꯃꯤꯑꯣꯏꯁꯤꯡ ꯑꯗꯨꯅꯅꯤ ꯑꯩꯈꯣꯏꯒꯤ ꯃꯔꯛꯁꯤꯗ ꯐꯣꯡꯃꯥꯏ ꯆꯥꯕꯤꯒꯤ ꯔꯣꯜ ꯂꯧꯔ ꯂꯧꯔꯒ ꯑꯩꯈꯣꯏꯒꯤ ꯏꯁꯨ ꯀꯌꯥ ꯍꯥꯏꯖꯦꯛ ꯇꯧꯔ ꯇꯧꯔꯒ ꯑꯩꯈꯣꯏꯒꯤ ꯏꯁꯨ ꯀꯌꯥ ꯃꯥꯡꯍꯜꯂꯤꯕꯁꯦ꯫ ꯑꯗꯨꯅ ꯁꯤꯒꯨꯝꯕ ꯃꯇꯝꯁꯤꯗ ꯑꯩꯈꯣꯏꯒꯤ ꯃꯤꯌꯥꯝꯅ ꯔꯥꯏꯠ ꯇꯥꯏꯝꯅꯤ, ꯄ꯭ꯂꯤꯖ ꯋꯦꯛ ꯑꯞ꯫ ꯑꯩꯈꯣꯏ ꯆꯞ ꯃꯥꯟꯅꯅ ꯑꯩꯈꯣꯏ ꯈꯣꯡꯐꯝ ꯑꯃꯗ ꯑꯩꯈꯣꯏ ꯂꯦꯞꯃꯤꯟꯅꯁꯤ꯫ ꯑꯩꯈꯣꯏ ꯂꯝꯗꯝꯁꯤꯗ ꯂꯩꯔꯤꯕ ꯏꯆꯤꯜ ꯏꯅꯥꯎ ꯀꯥꯡꯂꯨꯞ ꯈꯨꯗꯤꯡꯃꯛꯇ ꯑꯩꯈꯣꯏ ꯀꯅꯥꯒꯨꯝꯕ ꯑꯃ ꯐꯥꯎꯕꯗ ꯀꯜꯄ꯭ꯔꯤꯠꯁꯤꯡ ꯑꯗꯨ ꯅꯠꯇꯅ ꯀꯥꯡꯂꯨꯞ ꯐꯨꯔꯨꯞꯀꯤ ꯑꯣꯏꯕ ꯋꯥꯐꯝ ꯑꯃꯠꯇ ꯑꯩꯈꯣꯏ ꯊꯝꯕꯤꯒꯅꯨ ꯍꯥꯏꯕ ꯋꯥꯐꯝꯁꯦ ꯃꯁꯤꯁꯨ ꯑꯩꯈꯣꯏ ꯑꯃꯨꯛ ꯍꯟꯅ ꯅꯧꯍꯧꯅꯅ ꯑꯄꯤꯜ ꯇꯧꯖꯒꯦ꯫